MPPꯒꯤ ꯁꯦꯟꯇ꯭ꯔꯦꯜ ꯀꯃꯤꯇꯤꯒꯤ ꯃꯤꯐꯝꯅ ꯑꯣ ꯖꯨꯒꯤꯟꯗ꯭ꯔꯣꯕꯨ ꯄ꯭ꯔꯦꯁꯤꯗꯦꯟꯠꯀꯤ ꯐꯝꯗꯒꯤ ꯂꯧꯊꯣꯛꯄꯗ ꯅꯠꯇꯅ ꯃꯦꯝꯕꯔꯁꯤꯞꯇꯒꯤ ꯀꯛꯈ꯭ꯔꯦ꯫ MPP office ꯁꯣ ꯂꯣꯟꯁꯤꯟꯈ꯭ꯔꯦ꯫ ꯄꯨꯂꯤꯁꯅ ꯏꯔꯥꯡ ꯂꯥꯛꯁꯤꯟꯈ꯭ꯔꯦ꯫ National Bank for Agriculture and Rural Development Manipur regional ꯑꯣꯐꯤꯁꯀꯤ ꯁ꯭ꯇꯦꯠ ꯀ꯭ꯔꯦꯗꯤꯠ ꯁꯦꯃꯤꯅꯥꯔ ꯑꯃ ꯉꯁꯤ ꯍꯣꯇꯦꯜ ꯀ꯭ꯂꯥꯁꯤꯛ ꯒ꯭ꯔꯥꯟꯒꯤ ꯏꯝꯄꯦꯔꯤꯌꯦꯜ ꯍꯣꯜꯗ ꯄꯥꯡꯊꯣꯛꯈ꯭ꯔꯦ꯫ ꯃꯅꯤꯄꯨꯔꯒꯤ ꯑꯣꯏꯅ ꯆꯠꯂꯤꯕ ꯁꯦꯟꯕꯥ ꯆꯍꯤ 2020-21ꯒꯤ ꯀ꯭ꯔꯦꯗꯤꯠ ꯄꯣꯇꯦꯟꯁꯤꯌꯦꯜ ꯂꯨꯄꯥ ꯀ꯭ꯔꯣꯔ 2,376 ꯂꯩ ꯍꯥꯏꯅ ꯆꯤꯐ ꯁꯦꯀ꯭ꯔꯦꯇꯔꯤ ꯗꯣꯛꯇꯔ J Suresh ꯕꯥꯕꯨꯅ ꯐꯣꯡꯗꯣꯛꯈ꯭ꯔꯦ꯫ ꯖꯤꯔꯤꯕꯥꯝ ꯕꯔꯥꯛ ꯁꯔꯀꯜꯒꯤ ꯂꯝꯕꯤ ꯊꯣꯡꯒꯤ ꯐꯤꯕꯝ ꯐꯠꯇꯕꯇ ꯅꯠꯇꯅ ꯃꯐꯝ ꯑꯗꯨꯗ ꯂꯩꯔꯤꯕ PHC ꯑꯃꯗꯤ ꯒꯚꯔꯟꯃꯦꯟꯠ ꯁ꯭ꯀꯨꯜ ꯌꯥꯝꯅ ꯄꯨꯛꯅꯤꯡ ꯅꯨꯡꯁꯤꯅꯤꯡꯉꯥꯏ ꯑꯣꯏꯍꯧꯔꯤ꯫ ꯌꯦꯁꯣꯝꯗ ꯅꯧꯅ ꯁꯥꯕ ꯋꯦꯇꯤꯡ ꯁꯦꯗ ꯑꯃꯗꯤ ꯃꯥꯔꯀꯦꯠ ꯁꯦꯗ ꯉꯁꯤ ꯐꯨꯡꯒ꯭ꯌꯥꯔ ꯀꯦꯟꯗ꯭ꯔꯒꯤ MLA ꯀꯦ ꯂꯩꯁꯤꯌꯣꯅ ꯃꯥꯏꯈꯨꯝ ꯍꯥꯡꯗꯣꯛꯇꯨꯅ ꯃꯤꯌꯥꯝꯗ ꯈꯨꯠꯁꯤꯟꯅꯈ꯭ꯔꯦ꯫ ꯅꯦꯁꯅꯦꯜ ꯍꯦꯜꯊ ꯃꯤꯁꯟꯒꯤ ꯃꯈꯥꯗ ꯂꯩꯕ ꯗꯤꯁꯇ꯭ꯔꯤꯛ ꯑꯔꯂꯤ ꯏꯟꯇꯔꯚꯦꯟꯁꯟ ꯁꯦꯟꯇꯔꯒꯤ ꯁ꯭ꯇꯥꯐꯁꯤꯡꯒꯤ ꯊꯥ 11ꯒꯤ ꯄꯤꯊꯣꯛꯇꯅ ꯂꯩꯔꯤꯕ ꯇꯣꯂꯣꯞ ꯅꯨꯃꯤꯠ 10ꯅꯤꯒꯤ ꯃꯅꯨꯡꯗ ꯄꯤꯊꯣꯛꯇ꯭ꯔꯕꯗꯤ ꯂꯣꯒꯤ ꯃꯇꯦꯡ ꯂꯧꯔꯒꯅꯤ ꯍꯥꯏꯅ DEICꯒꯤ ꯁ꯭ꯇꯥꯐꯁꯤꯡꯅ ꯐꯣꯡꯗꯣꯛꯈ꯭ꯔꯦ꯫ ꯀꯣꯡꯒ꯭ꯔꯦꯁ ꯂꯩꯉꯥꯛ ꯃꯇꯝꯗ ꯇꯧꯔꯝꯕ ꯑꯔꯥꯟꯕ ꯊꯕꯛꯁꯤꯡ ꯑꯗꯨ ꯍꯧꯖꯤꯛ ꯄꯥꯜꯂꯤꯕ BJPꯒꯤ ꯂꯩꯉꯥꯛ ꯑꯁꯤꯗꯗꯤ ꯌꯥꯔꯣꯏ ꯍꯥꯏꯅ ꯁ꯭ꯇꯦꯠ ꯄ꯭ꯂꯥꯅꯤꯡ ꯕꯣꯔꯗꯀꯤ ꯗꯦꯄ꯭ꯌꯨꯇꯤ ꯆꯦꯌꯔꯃꯦꯟꯁꯨ ꯑꯣꯏꯔꯤꯕ ꯂꯝꯁꯥꯡ ꯀꯦꯟꯗ꯭ꯔꯒꯤ MLA ꯑꯦꯁ ꯔꯥꯖꯦꯟꯅ ꯐꯣꯡꯗꯣꯛꯈ꯭ꯔꯦ꯫ ꯃꯃꯥꯡ ꯆꯍꯤ 2019ꯒꯤ ꯑꯣꯛꯇꯣꯕꯔ 2ꯗꯒꯤ ꯗꯦꯜꯂꯤꯒꯤ ꯔꯥꯖꯘꯥꯠꯇꯒꯤ ꯈꯣꯡꯁꯥꯟꯕ ꯍꯧꯈꯤꯕ ꯖꯥꯏ ꯖꯒꯠ 2020 ꯍꯥꯏꯅ ꯃꯤꯡꯊꯣꯟꯕ ꯐꯨꯠ ꯃꯥꯔꯆ ꯑꯗꯨ ꯍꯟꯗꯛ ꯆꯍꯤ ꯑꯁꯤꯒꯤ ꯖꯅꯋꯥꯔꯤ 30ꯗ ꯃꯍꯥꯔꯥꯁꯇ꯭ꯔꯒꯤ ꯋꯥꯔꯙꯥꯗ ꯂꯩꯕ ꯁꯦꯋꯥꯒ꯭ꯔꯝ ꯑꯥꯁ꯭ꯔꯝꯗ ꯊꯨꯡꯂꯈꯤꯕꯒ ꯂꯣꯏꯅꯅ ꯊꯥ 4 ꯈꯣꯡꯅ ꯆꯠꯂꯕ ꯃꯇꯨꯡ ꯈꯣꯡꯆꯠ ꯑꯁꯤꯒꯤ ꯑꯍꯥꯟꯕ ꯇꯥꯡꯀꯛ ꯂꯣꯏꯁꯤꯟꯈ꯭ꯔꯦ꯫ BJPꯒꯤ ꯂꯨꯆꯤꯡꯕ ꯑꯣꯏꯔꯝꯕꯇ ꯅꯠꯇꯅ ꯄꯥꯔꯇꯤꯒꯤ ꯄ꯭ꯔꯦꯁꯤꯗꯦꯟꯠ ꯑꯣꯏꯔꯝꯕ ꯂꯩꯈꯤꯗ꯭ꯔꯕ ꯁꯍꯤꯗ ꯃꯙꯨꯃꯪꯒꯣꯜꯒꯤ 25ꯁꯨꯕ ꯗꯦꯊ ꯑꯦꯅꯤꯚꯔꯁꯔꯤꯒꯤ ꯊꯧꯔꯝ ꯉꯁꯤ ꯂꯩꯈꯤꯗ꯭ꯔꯕꯒꯤ ꯇꯦꯔꯥꯗ ꯂꯩꯕ ꯌꯨꯝꯗ ꯄꯥꯡꯊꯣꯛꯈ꯭ꯔꯦ꯫ ꯍꯧꯈꯤꯕ ꯐꯦꯕ꯭ꯔꯨꯋꯥꯔꯤꯒꯤ 4ꯒꯤ ꯑꯌꯨꯛ ꯄꯨꯡ 10 ꯇꯥꯔꯛꯄ ꯑꯗꯨꯋꯥꯏꯗ ꯇꯥꯇꯥ ꯇ꯭ꯔꯛ ꯔꯦꯖꯤꯁꯇ꯭ꯔꯦꯁꯟ ꯅꯝꯕꯔ MN016589ꯗ ꯍꯦꯟꯗꯤꯃꯦꯟ ꯑꯣꯏꯅ ꯆꯠꯄ ꯕꯤꯁꯅꯨꯄꯨꯔ ꯗꯤꯁꯇ꯭ꯔꯤꯛꯀꯤ ꯉꯥꯏꯈꯣꯡ ꯁꯤꯐꯥꯏ ꯃꯅꯤꯡ ꯂꯩꯀꯥꯏꯗꯒꯤ ꯌꯥꯏꯈꯣꯝ ꯖꯤꯕꯟ, ꯆꯍꯤ 18, ꯊꯤꯕ ꯈꯪꯈꯤꯗ꯭ꯔꯦ꯫ ꯒꯚꯔꯟꯃꯦꯟꯠ ꯑꯣꯖꯥꯁꯤꯡꯒꯤ ꯇꯔꯦꯠꯁꯨꯕ UGC ꯄꯦ ꯑꯃꯗꯤ ꯔꯦꯒꯨꯂꯦꯁꯟ ꯆꯠꯅꯍꯜꯂꯨ ꯍꯥꯏꯗꯨꯅ ꯐꯦꯒꯣꯛ ꯇꯥꯅ ꯆꯪꯁꯤꯜꯂꯛꯈꯤꯕ ꯈꯨꯊꯥꯡ ꯆꯔꯥ ꯍꯦꯟꯕꯒꯤ ꯈꯣꯡꯖꯪ ꯉꯁꯤꯒ ꯅꯨꯃꯤꯠ 4ꯅꯤ ꯁꯨꯈ꯭ꯔꯦ꯫ ꯉꯁꯤꯁꯨ DM ꯀꯣꯂꯦꯖꯀꯤ ꯃꯜꯇꯤꯄꯔꯄꯁ ꯍꯣꯜꯗ ꯇꯣꯉꯥꯟ ꯇꯣꯉꯥꯟꯕ ꯀꯣꯂꯦꯖ ꯃꯉꯥꯒꯤ ꯑꯣꯖꯥ 18ꯅ ꯈꯨꯊꯥꯡ ꯆꯔꯥ ꯍꯦꯟꯕꯒꯤ ꯈꯣꯡꯖꯪ ꯆꯪꯁꯤꯜꯂꯤ꯫ ꯅꯤꯡꯊꯧꯈꯣꯡ ꯂꯣ ꯀꯦꯅꯦꯜꯗ ꯅꯤꯡꯊꯧꯈꯣꯡ ꯋꯥꯔꯗ ꯅꯝꯕꯔ 9 ꯔꯥꯙꯥ ꯃꯟꯗꯞꯇꯒꯤ RK ꯅꯤꯁꯤꯀꯥꯟꯇ, ꯆꯍꯤ 23, ꯑꯄꯣꯛꯄ ꯅꯤꯂꯀꯥꯟꯇꯅ ꯁꯤꯗꯨꯅ ꯂꯩꯔꯝꯕ ꯊꯧꯗꯣꯛꯀ ꯃꯔꯤ ꯂꯩꯅꯅ ꯉꯔꯥꯡ ꯅꯨꯃꯤꯗꯥꯡ ꯅꯤꯡꯊꯧꯈꯣꯡ ꯏꯕꯨꯙꯧ ꯊꯥꯡꯅꯔꯦꯜꯒꯤ ꯂꯥꯏꯕꯨꯡꯗ ꯃꯤꯌꯥꯝꯒꯤ ꯃꯤꯇꯤꯟ ꯑꯃ ꯉꯔꯥꯡ ꯅꯨꯃꯤꯗꯥꯡ ꯄꯥꯡꯊꯣꯛꯈ꯭ꯔꯦ꯫ ꯗꯤꯁꯇ꯭ꯔꯤꯛ ꯍꯦꯜꯊ ꯁꯣꯁꯥꯏꯇꯤ ꯀꯥꯝꯖꯣꯡꯅ ꯁꯤꯟꯗꯨꯅ ꯉꯔꯥꯡ ꯗꯤꯁꯇ꯭ꯔꯤꯛ ꯑꯁꯤꯒꯤ ꯑꯣꯏꯅꯁꯨ PHC ꯀꯥꯝꯖꯣꯡꯗ ꯅꯦꯁꯅꯦꯜ ꯗꯤꯋꯔꯃꯤꯡ ꯗꯦ 2020 ꯍꯧꯗꯣꯛꯈ꯭ꯔꯦ꯫ ꯆꯩꯅꯥꯗ ꯅꯣꯚꯦꯜ ꯀꯣꯔꯣꯅꯥ ꯚꯥꯏꯔꯁ ꯂꯥꯏꯆꯠꯅ ꯃꯔꯝ ꯑꯣꯏꯗꯨꯅ ꯂꯩꯈꯤꯗꯕ ꯃꯤꯒꯤ ꯃꯁꯤꯡ 1000 ꯍꯦꯟꯈ꯭ꯔꯦ꯫ ꯂꯥꯏꯆꯠ ꯑꯁꯤꯅ ꯅꯥꯔꯦ ꯍꯥꯏꯅ ꯀꯟꯐꯔꯝ ꯇꯧꯈꯤꯕ ꯃꯤꯑꯣꯏ 42,638 ꯌꯧꯈ꯭ꯔꯦ ꯍꯥꯏꯅ ꯂꯩꯕꯥꯛ ꯑꯁꯤꯒꯤ ꯅꯦꯁꯅꯦꯜ ꯍꯦꯜꯊ ꯀꯃꯤꯁꯟꯅ ꯐꯣꯡꯗꯣꯛꯈ꯭ꯔꯦ꯫ ꯊꯥ ꯑꯁꯤꯒꯤ 8ꯗ ꯄꯥꯡꯊꯣꯛꯈꯤꯕ ꯁꯤꯠ 70 ꯂꯩꯕ ꯗꯦꯜꯂꯤ ꯑꯦꯁꯦꯝꯕ꯭ꯂꯤ ꯀꯟꯁꯇꯤꯇꯨꯋꯦꯟꯁꯤꯒꯤ ꯃꯤꯌꯥꯝꯒꯤ ꯚꯣꯠ ꯃꯁꯤꯡ ꯊꯤꯕ ꯉꯁꯤ ꯅꯨꯡꯊꯤꯜ ꯂꯣꯏꯁꯤꯟꯈ꯭ꯔꯦ꯫ ꯁꯤꯠ 70ꯒꯤ ꯃꯅꯨꯡꯗ ꯂꯩꯉꯥꯛ ꯄꯥꯏꯔꯤꯕ ꯑꯥꯝ ꯑꯥꯗꯃꯤ ꯄꯥꯔꯇꯤꯅ ꯌꯥꯝꯅ ꯆꯥꯎꯅ ꯁꯤꯠ 58 ꯐꯪꯗꯨꯅ ꯑꯔꯕꯤꯟꯗ ꯀꯦꯖꯔꯤꯋꯥꯜꯒꯤ ꯂꯨꯆꯤꯡꯕ ꯑꯅꯧꯕ ꯂꯩꯉꯥꯛ ꯁꯦꯝꯅꯕ ꯊꯧꯔꯥꯡ ꯇꯧꯈ꯭ꯔꯦ꯫